Welcome back to my channel. ꯉꯁꯤꯗꯤ ꯃꯃꯥꯒꯤ ꯃꯅꯥꯎꯅꯨꯄꯤ ꯂꯥꯛꯇꯣꯏꯅꯦꯕꯀꯣ, ꯑꯗꯨꯗꯨꯅ ꯑꯗꯣ ꯃꯌꯥꯝ ꯚꯤꯗꯤꯑꯣꯁꯦ ꯍꯣꯔꯦꯟ ꯑꯁꯨꯝ ꯃꯈꯥ ꯇꯥꯅ ꯑꯗꯨꯝ ꯌꯦꯡꯕꯤꯌꯣ, ꯚꯤꯗꯤꯑꯣ ꯑꯗꯨꯝ ꯅꯝꯖꯔꯛꯀꯦ꯫ ꯑꯩꯒꯤ ꯚꯤꯗꯤꯑꯣꯁꯦ ꯑꯅꯧꯕ ꯌꯦꯡꯕ ꯃꯤ ꯌꯥꯎꯕꯤꯔꯒꯗꯤ ꯁꯕꯁꯀ꯭ꯔꯥꯏꯕ ꯇꯧꯁꯟꯕꯤꯔꯝꯃꯣ꯫ ꯑꯗꯨꯒ ꯑꯩꯈꯣꯏ ꯃꯥꯏ ꯃꯅꯥꯎꯄꯤꯁꯦ ꯁꯨꯒꯅꯨꯗ ꯃꯌꯨꯝ ꯄꯥꯜꯂꯦꯕꯀꯣ꯫ ꯑꯗꯣ ꯃꯥ ꯉꯁꯤ ꯂꯥꯛꯇꯣꯏꯅꯦ꯫ ꯑꯗꯣ ꯃꯃꯥꯗꯨꯁꯨ ꯍꯥꯏꯗꯤ ꯅꯤꯉꯣꯜꯁꯤꯡꯒꯤ ꯃꯌꯨꯝꯗ ꯅꯨꯃꯤꯠ ꯈꯔ ꯈꯔ ꯂꯦꯛꯑꯦꯕꯀꯣ ꯍꯟꯗꯛ꯫ ꯑꯗꯨꯅ ꯉꯁꯤꯗꯤ ꯑꯩꯈꯣꯏꯗ ꯂꯥꯛꯄ ꯑꯃꯨꯛ ꯇꯥꯔꯦ꯫ ꯉꯁꯤ ꯅꯣꯡꯃ ꯂꯦꯛꯑꯅꯤ ꯑꯩꯈꯣꯏ ꯏꯕꯣꯛꯁꯨ꯫ ꯑꯩꯈꯣꯏ ꯏꯗꯣꯝꯆꯥ ꯍꯣꯏꯅ ꯑꯃꯨꯛ ꯆꯠꯈꯤꯗꯣꯏꯅꯦꯕ ꯏꯕꯣꯛ ꯊꯤꯜꯂꯝꯃꯒ꯫ ꯍꯧꯖꯤꯛ ꯌꯦꯟ ꯁꯦꯝꯗꯕ ꯍꯧꯈ꯭ꯔꯦ꯫ ꯃꯐꯩꯒꯁꯦ ꯌꯦꯡꯉꯨ ꯈꯨꯆꯥꯎꯁꯦ꯫ ꯌꯦꯟꯁꯦ ꯆꯥꯎꯔꯕꯅꯦ꯫ ꯌꯦꯟ ꯃꯥꯟꯗ꯭ꯔꯥ ꯃꯐꯩꯁꯦ? ꯌꯦꯟ ꯊꯣꯡꯅꯕ ꯃꯆꯜ ꯀꯩꯀꯥ ꯁꯦꯝꯕ ꯂꯣꯏꯁꯤꯜꯂꯛꯑꯦ꯫ ꯌꯦꯟ ꯊꯣꯡꯕ ꯍꯧꯔꯅꯤ꯫ ꯄꯤꯛꯇ꯭ꯔꯨ꯫ ꯍꯣꯏ꯫ ꯁꯦꯡꯒꯝ ꯁꯥꯔꯒ ꯑꯗꯨꯝ ꯇꯧꯔꯤꯁꯦ ꯌꯦꯡꯉꯨ꯫ ꯑꯁꯤ ꯀꯧꯕꯒ ꯇꯥꯁꯟꯅꯔꯦ ꯍꯥꯏꯕꯅꯤꯗ꯫ ꯍꯥꯎꯔꯣꯏꯗ꯭ꯔꯣ? ꯍꯥ? ꯁꯤ ꯌꯦꯟꯁꯦ ꯍꯥꯎꯔꯣꯏꯗ꯭ꯔꯣꯕ? ꯅꯪ ꯍꯣꯔꯦꯟ ꯆꯥꯔꯣꯏꯗ꯭ꯔꯣ? ꯆꯥꯔꯣꯏ꯫ ꯕꯥꯊꯣꯏꯅ ꯊꯣꯡꯕꯅꯤꯅ ꯍꯥꯎꯗꯣꯏꯅꯤꯍꯦ꯫ ꯅꯣꯏ ꯌꯦꯡꯉꯨꯁꯤꯁꯦ ꯂꯥꯛꯏꯁꯦ꯫ ꯏꯃꯥꯏ, ꯏꯃꯥꯏ꯫ ꯍꯛꯏꯍꯦ ꯅꯪꯁꯤꯁꯨ꯫ ꯀꯅꯥꯅꯣ? ꯏꯃꯥ, ꯇꯣꯇꯤꯁꯤ ꯁ꯭ꯋꯥꯏꯗ ꯂꯣꯏꯅ ꯌꯨꯔꯕ ꯀꯩꯝ ꯇꯧꯔꯦꯅꯦ꯫ ꯀꯅꯥꯅꯣꯝ ꯂꯥꯛꯑꯦ꯫ ꯀꯅꯥꯅꯣꯝꯃ ꯂꯥꯛꯑꯦ꯫ ꯀꯀꯥ ꯊꯣꯏ ꯃꯅꯥꯛꯇ ꯑꯗꯨꯝ ꯂꯩꯒꯦꯌꯦ꯫ ꯑꯗꯨꯏ ꯀꯞꯄꯤꯕ꯫ ꯍꯥ? ꯍꯥ? ꯑꯩꯈꯣꯏ ꯍꯦꯔꯣꯗꯣ ꯂꯩꯍꯧꯕ꯫ ꯇꯨ ꯀꯅꯥꯅꯣꯝ ꯂꯥꯛꯑꯦ, ꯕꯣꯕꯣꯛ ꯂꯥꯛꯑꯦ꯫ ꯀꯅꯥꯅꯣ ꯁꯤꯕꯣ? ꯑꯩꯈꯣꯏ ꯀꯥ ꯑꯇꯣꯝꯕꯩ ꯃꯆꯥꯗꯨꯅꯦ꯫ ꯍꯪꯉꯣꯏ ꯌꯦꯡꯁꯦ ꯍꯥꯏꯔꯣ? ꯑꯁ, ꯍꯪꯉꯣꯏꯁꯤꯕꯨ ꯀꯗꯥꯏꯅꯣꯅꯦꯍꯦ? ꯑꯉꯥꯡꯁꯤꯅ ꯍꯪꯉꯣꯏ ꯌꯦꯡꯅꯤꯡꯉꯤꯁꯤꯕꯨ ꯀꯗꯥꯏꯅꯣ? ꯃꯥ, ꯑꯁꯤꯗ ꯇꯥꯎ ꯂꯩꯔꯦ꯫ ꯍꯩꯌꯥ, ꯍꯪꯉꯣꯏ ꯇꯥꯎ ꯂꯩꯔꯦ꯫ ꯃꯥ, ꯇꯨ ꯍꯪꯉꯣꯏꯅꯦ꯫ ꯇꯨ, ꯕ꯭ꯔꯨꯅꯣꯅ ꯅꯪ ꯑꯆꯥꯄꯣꯠꯇꯣ ꯄꯤꯔꯛꯑꯣꯌꯦ꯫ ꯕ꯭ꯔꯨꯅꯣ ꯄꯤꯔꯛꯑꯣꯌꯦ꯫ ꯀꯌꯥ ꯇꯥꯒꯦ? ꯂꯥꯛꯑꯣ, ꯆꯥꯛ ꯆꯥꯔꯨꯔꯁꯤ ꯂꯥꯛꯑꯣ꯫ ꯑꯣ, ꯑꯣ, ꯅꯤꯡꯉꯥꯏ ꯇꯧꯔ ꯂꯛꯅꯔꯣ ꯍꯥꯏꯕ꯫ ꯇꯨ, ꯀꯣꯏꯆꯦꯟ ꯀꯣꯏꯆꯦꯟ ꯆꯦꯜꯂꯤꯁꯤ ꯎꯔꯕ? ꯃꯥ ꯃꯄꯥꯟꯗ ꯊꯣꯛꯀꯦ꯫ ꯐꯝꯃꯣ ꯅꯪ꯫ ꯃꯥꯏ ꯃꯅꯥꯛꯇ ꯐꯝꯃꯣ꯫ ꯐꯝꯃꯣ꯫ ꯑꯗꯨꯒ ꯕꯨꯅꯣ ꯀꯧꯔꯣ꯫ ꯕꯨꯅꯣ, ꯕꯨꯅꯣ ꯍꯥꯏꯔꯣ꯫ ꯕꯨꯅꯣ, ꯕꯨꯅꯣ ꯍꯥꯏꯔꯣ꯫ ꯃꯥ ꯊꯣꯛꯂꯛꯑꯗꯤ ꯅꯪꯉꯣꯟꯗ ꯆꯣꯡꯈꯠꯂꯛꯑꯅꯤꯕꯀꯣ꯫ ꯑꯗꯨꯗꯨꯅ ꯊꯣꯛꯍꯜꯂꯣꯏ꯫ ꯃꯥ ꯃꯀꯣꯟꯗ ꯃꯥꯏ ꯂꯩꯖꯁꯅꯤꯀꯣ꯫ ꯃꯅꯥꯁꯦ ꯃꯣꯠꯂꯦ ꯍꯥ ꯀꯣ꯫ ꯅꯠꯇ꯭ꯔꯥ? ꯅꯪ ꯀꯩꯀꯩ ꯆꯥꯔꯒꯦ? ꯑꯉꯥꯡ, ꯌꯦꯡꯉꯣ ꯇꯨ꯫ ꯃꯥ ꯖꯣꯀꯔꯅꯤ ꯊꯣꯛꯂꯛꯏꯁꯦ꯫ ꯅꯪ ꯀꯩꯀꯩ ꯆꯥꯔꯒꯦ? ꯌꯦꯔꯨꯝ ꯆꯥꯔꯕꯣ? ꯍꯥ? ꯌꯦꯟꯒ ꯑꯝꯇ ꯆꯥꯗ꯭ꯔꯤꯁꯦ ꯀꯩꯒꯤꯅꯣꯕ? ꯎꯝꯕ ꯂꯩꯕꯅ ꯍꯦꯟꯅ ꯍꯥꯎꯋꯦ, ꯊꯣꯏꯕꯤ꯫ ꯑꯩ ꯆꯥꯛ ꯆꯥꯊꯣꯛꯈ꯭ꯔꯕꯅꯦ꯫ ꯂꯩ, ꯍꯥꯞꯄ ꯆꯥꯎ꯫ ꯑꯉꯥꯡ, ꯅꯪ ꯌꯦꯟ ꯆꯥꯗ꯭ꯔꯤ ꯀꯩꯒꯤꯅꯣ? ꯏꯃꯥ, ꯀꯦꯟꯈꯤꯒꯦ ꯇꯧꯋꯦꯍꯦ꯫ ꯌꯦꯟ ꯆꯥꯗ꯭ꯔꯤ ꯀꯩꯒꯤꯅꯣ? ꯆꯥꯏ ꯍꯥꯏꯌꯣ꯫ ꯑꯩꯈꯣꯏꯗ ꯂꯩꯍꯧꯔꯁꯦ꯫ ꯇꯜꯂꯦ? ꯃꯃꯤꯅ ꯆꯩꯒꯗ꯭ꯔꯣ? ꯆꯩꯔꯣꯏꯌꯦ꯫ ꯑꯗꯨ ꯑꯩꯈꯣꯏꯗ ꯂꯩꯍꯧꯔꯁꯦꯀꯣ꯫ ꯂꯩꯍꯧꯔꯣꯏꯌꯦ? ꯀꯩꯒꯤ? ꯅꯪ ꯆꯠꯅꯤꯡꯉꯕꯣ? ꯆꯠꯅꯤꯡꯉꯦ? ꯑꯦ, ꯃꯃꯤꯗꯤ ꯑꯩꯈꯣꯏꯗ ꯂꯦꯛꯇꯣꯏꯅꯦ꯫ ꯆꯠꯂꯣ ꯅꯪ꯫ ꯃꯃꯤ ꯑꯩꯈꯣꯏꯗ ꯂꯦꯛꯇꯣꯏꯅꯦ꯫ ꯆꯣ, ꯃꯥꯊꯣꯏꯒ ꯆꯠꯈ꯭ꯔꯣ, ꯑꯩ ꯂꯩꯍꯧꯔꯛꯀꯦ꯫ ꯌꯥꯕ꯭ꯔꯣ? ꯌꯥꯕ꯭ꯔꯣ, ꯌꯥꯗꯕ꯭ꯔꯣ? ꯌꯥꯏꯌꯦ꯫ ꯇꯣꯟꯇꯣꯟ, ꯕꯥꯏ ꯕꯥꯏ ꯇꯧꯔꯝꯃꯣ꯫ ꯕꯥꯏ ꯇꯧꯔꯝꯃꯣ, ꯁꯤꯁꯇꯔ꯫ ꯁꯤ, ꯕꯥꯏ ꯕꯥꯏ ꯇꯧꯔꯝꯃꯣ꯫ ꯕꯥꯏ ꯕꯥꯏ꯫ ꯆꯠꯂꯨꯈꯤꯒꯦ ꯍꯥꯏꯔꯣ꯫ ꯏꯁ, ꯆꯠꯂꯨꯈꯤꯒꯦ꯫ ꯀꯩ ꯍꯥꯎꯕꯤ ꯂꯩꯔꯣ ꯍꯥꯏꯅꯣ ꯑꯩ ꯂꯥꯛꯄꯗ? ꯍꯥ? ꯀꯩ ꯍꯥꯎꯕꯤ ꯂꯩꯔꯣ ꯍꯥꯏꯅꯣ? ꯆꯣꯀ꯭ꯂꯦꯠ ꯂꯩꯔꯨꯔꯥ? ꯃꯥꯗꯤ ꯆꯣꯀ꯭ꯂꯦꯠ꯫ ꯆꯣꯀ꯭ꯂꯦꯠ꯫ ꯕꯥꯏ ꯕꯥꯏ꯫ ꯕꯥꯏ ꯕꯥꯏ ꯇꯧꯔꯣ꯫ ꯕꯥꯏ ꯕꯥꯏ꯫ ꯀꯩꯅꯣꯝꯇ ꯍꯥꯏꯔꯛꯎꯁꯦ꯫ ꯀꯩꯅꯣꯝꯇ ꯍꯥꯏꯔꯛꯎꯁꯦ꯫ ꯃꯃꯧ꯫ ꯁꯦ꯫ ꯂꯩꯕꯤꯅꯤ, ꯂꯩꯕꯤꯅꯤ꯫ ꯑꯉꯥꯡ꯫ ꯃꯃꯧ꯫ ꯍꯣꯏ, ꯁꯤꯗ ꯑꯝꯇ ꯌꯦꯡꯉꯣ ꯇꯨ꯫ ꯆꯠꯀꯦ ꯍꯥꯏꯔꯣ? ꯆꯠꯀꯦ꯫ ꯆꯠꯀꯦ? ꯇꯦꯃꯣ ꯄꯨꯒꯦ꯫ ꯇꯦꯃꯣ ꯄꯨꯒꯦ꯫ ꯑꯩꯈꯣꯏꯗ ꯂꯩꯍꯧꯔꯁꯤꯁꯦ꯫ ꯅꯪꯁꯨ ꯑꯩꯈꯣꯏꯗ ꯂꯩꯍꯧꯔꯁꯤꯁꯦ꯫ ꯑꯩꯈꯣꯏꯗ ꯂꯩꯍꯧꯔꯁꯦ꯫ ꯍꯥ? ꯑꯌꯤꯡꯕꯗꯤ, ꯑꯣ, ꯀꯥꯏꯁꯦꯟꯗꯣ ꯊꯣꯏꯕꯤ ꯍꯥꯞꯄꯝꯕꯅꯦ, ꯑꯗꯨꯗ ꯕꯥꯇꯤꯜ ꯑꯉꯧ ꯁꯤ ꯀꯅꯥꯏꯅꯣ? ꯁꯤꯁꯦ ꯀꯅꯥꯏꯅꯣ? ꯑꯩ ꯑꯣꯏꯍꯧꯔꯒꯦꯀꯣ꯫ ꯍꯥ? ꯑꯩ ꯑꯣꯏꯍꯧꯔꯅꯤ꯫ ꯑꯩ ꯑꯣꯏꯍꯧꯔꯅꯤ꯫ ꯑꯩ ꯑꯣꯏꯍꯧꯔꯅꯤ꯫ ꯁꯤ ꯕꯣꯟꯁꯤꯗꯔ ꯂꯨꯄꯥ 100 ꯂꯧꯔꯤꯁꯦ? ꯑꯦꯕ, ꯅꯪ ꯁꯤ ꯏꯁꯤꯡ ꯊꯛꯑꯔꯣꯏꯗ꯭ꯔꯣ? ꯁꯦ, ꯏꯁꯤꯡ ꯑꯏꯪꯕ꯫ ꯄꯨꯈ꯭ꯔꯣ ꯁꯦ, ꯅꯪ ꯄꯨꯈ꯭ꯔꯣ꯫ ꯄꯄꯥꯗ ꯄꯤꯌꯨ, ꯄꯄꯥꯗ꯫ ꯀꯩꯅꯣꯗꯨꯗꯤ? ꯄꯄꯥꯗ꯫ ꯁꯤꯗ ꯊꯝꯃꯣ꯫ ꯄꯄꯥꯗ ꯄꯤꯈ꯭ꯔꯣ꯫ ꯄꯄꯥꯁꯦ꯫ ꯄꯄꯥ꯫ ꯕꯥꯏ ꯕꯥꯏ ꯇꯧꯔꯣꯁꯦ꯫ ꯄꯄꯥ꯫ ꯑꯉꯥꯡ꯫ ꯄꯄꯥ꯫ ꯁꯤꯗ ꯍꯥꯞꯄꯨ ꯀꯩꯗꯧꯔꯒꯦ? ꯌꯥꯔꯦ, ꯌꯥꯔꯦ, ꯑꯁꯣꯝꯗ ꯍꯥꯞꯄꯣ꯫ ꯃꯅꯤꯡꯗ ꯍꯥꯏꯒꯠ ꯌꯥꯔꯣꯏ꯫ ꯁꯦ, ꯕꯥꯏ ꯕꯥꯏ ꯇꯧꯔꯣ꯫ ꯕꯥꯏ ꯕꯥꯏ꯫ ꯃꯌꯥꯝ, ꯚꯤꯗꯤꯑꯣꯁꯦ ꯑꯩꯅ ꯃꯦꯃꯣꯔꯤ ꯁꯨꯝ ꯑꯣꯏꯅꯕ ꯅꯝꯖꯍꯧꯕꯅꯦꯕꯀꯣ꯫ ꯑꯗꯣ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ꯫ Broken but strong, gotta move.